ꯁꯦ, ꯁꯦ, ꯁꯦ꯫ ꯆꯥ ꯊꯛꯁꯤꯁꯦ꯫ ꯀꯩꯗꯧꯔꯦ? ꯅꯣꯏ ꯅꯣꯛꯐꯦꯠꯀ ꯇꯧꯅꯩꯗꯨꯅ? ꯃꯥꯜꯂꯦ꯫ ꯂꯣꯟꯕꯤꯅꯕ ꯃꯤ ꯂꯩꯇ꯭ꯔꯕꯅꯤꯅꯅꯦ, ꯅꯅꯥꯏ ꯑꯩꯅ ꯁꯨꯝ ꯍꯣꯠꯅꯖꯔꯛꯏꯅꯦ꯫ ꯅꯪ ꯑꯁꯦꯡꯕꯩꯅꯦ ꯉꯁꯤꯗꯤ ꯃꯧ ꯑꯅꯧꯕꯤ ꯌꯥꯝ ꯃꯥꯜꯂꯦ꯫ ꯅꯌꯨꯝ ꯄꯥꯟ ꯌꯥꯔꯅꯤ꯫ ꯑꯣ, ꯅꯨꯄꯤ ꯑꯐꯕ ꯑꯃ ꯂꯩꯔꯗꯤꯅꯦ, ꯄꯥꯜꯂꯒꯦꯅ ꯉꯥꯏ ꯂꯩꯔꯕꯅꯤ꯫ ꯈꯪꯕꯤꯅꯕ ꯃꯤꯅ ꯈꯪꯕꯤꯗ꯭ꯔꯕꯗ ꯀꯩꯗꯧꯔꯨꯅꯤ? ꯁꯨꯝ ꯂꯩ ꯇꯥꯕꯅꯤ꯫ ꯑꯦ, ꯀꯅꯥꯅꯣ ꯍꯥꯏꯁꯤꯕꯣ? ꯌꯥꯝ ꯂꯩ, ꯌꯥꯝ ꯂꯩ꯫ ꯇꯥꯆꯧ, ꯑꯩꯈꯣꯏ ꯁ꯭ꯋꯥꯏꯗꯩꯔꯣ ꯇꯥꯆꯧꯅ ꯍꯥꯏꯔꯤꯁꯤꯕꯣ? ꯑꯣ, ꯑꯩꯈꯣꯏ ꯁ꯭ꯋꯥꯏ ꯁ꯭ꯋꯥꯏꯁꯤꯗꯤ ꯌꯥꯝ ꯅꯛꯅ ꯂꯩ ꯍꯥꯏꯁꯤꯅꯤ ꯃꯥ꯫ ꯅꯃꯥꯟꯅꯕꯗꯤꯅꯦ, ꯃꯆꯥꯒ ꯂꯣꯏ ꯆꯥꯎꯅꯈ꯭ꯔꯕꯅꯤ꯫ ꯋꯥꯈꯜ ꯌꯥꯝꯅ ꯇꯥꯎ ꯍꯥꯏꯁꯤꯅꯤ꯫ ꯑꯦ, ꯑꯗꯨ ꯈꯪꯉꯗꯤ ꯅꯪ ꯀꯩꯗꯧ ꯂꯩꯅꯣ? ꯑꯩꯅꯔ ꯑꯗꯨꯗꯤ? ꯅꯪ ꯅꯠꯇꯗꯤ ꯀꯅꯥꯅꯣ? ꯅꯪ ꯑꯩꯈꯣꯏ ꯃꯥꯗ ꯍꯥꯏꯅꯕ꯭ꯔꯣ? ꯑꯩ ꯂꯧꯗꯣꯏꯁꯤ ꯅꯣꯏ ꯏꯃꯥꯔꯣ? ꯑꯩꯈꯣꯏꯗꯤ ꯁ꯭ꯋꯥꯏꯗꯩ ꯅꯠꯇꯦꯀꯣ꯫ ꯂꯩꯅꯝ, ꯇꯥꯆꯧꯅ ꯍꯥꯏꯁꯤꯕꯨ ꯅꯪꯕꯨ ꯈꯪꯕ꯭ꯔꯣ? ꯀꯥꯏꯗꯩꯅꯣꯗ? ꯀꯅꯥꯅ ꯈꯪꯖꯗꯣꯏꯅꯣ? ꯇꯥꯆꯧ, ꯅꯪ ꯆꯍꯤꯁꯨ ꯑꯉꯥꯡ ꯅꯠꯇ꯭ꯔꯦ꯫ ꯁꯤꯗꯩ ꯍꯦꯟꯖꯟꯈ꯭ꯔꯗꯤ ꯐꯤꯕꯝ ꯇꯥꯗꯣꯏ ꯃꯥꯟꯗ꯭ꯔꯦꯀꯣ꯫ ꯏꯁ, ꯑꯗꯨꯏꯗꯤ ꯀꯩꯝ ꯈꯜꯂꯨꯅꯨ ꯏꯕꯦꯝꯃ꯫ ꯅꯨꯄꯥꯁꯤꯅ ꯂꯤꯗ ꯂꯤꯁꯜꯂꯛꯑꯗꯤ, ꯍꯥ? ꯑꯉꯥꯡ ꯃꯆꯥ ꯇꯒꯠ ꯇꯒꯠ ꯇꯦꯛꯄ ꯐꯪꯉꯦ ꯍꯥꯏꯅꯕꯅꯤ꯫ ꯏꯁ, ꯋꯥꯈꯜꯒꯗꯤ ꯌꯥꯝ ꯅꯨꯡꯉꯥꯏꯔꯤ ꯖꯥꯠꯅꯤꯅꯦ꯫ ꯅꯣꯏ ꯃꯌꯥꯝ ꯆꯥ ꯊꯛꯎꯔꯣ, ꯑꯩ ꯆꯥꯛ ꯊꯣꯡꯉꯨꯈꯤꯒꯦ꯫ ꯍꯣꯏ, ꯆꯥꯛ ꯊꯣꯡꯉꯨꯁꯤ ꯂꯥꯎ꯫ ꯑꯩ ꯉꯝꯃꯔꯣꯏ꯫ ꯆꯠꯂꯣ, ꯆꯠꯂꯣ꯫ ꯊꯣꯡꯃꯤꯟꯅꯔꯨꯔꯣ꯫ ꯑꯁ, ꯇꯜꯂꯦꯕ꯫ ꯂꯥꯎ, ꯆꯥꯛ ꯊꯣꯡꯉꯨꯁꯤ ꯂꯥꯎ ꯍꯥꯏꯕꯅꯤ꯫ ꯑꯩꯈꯣꯏꯅꯤ ꯈꯛꯇ ꯂꯩꯔꯗꯤ ꯃꯥ ꯆꯦꯜꯂꯁꯤꯗ ꯍꯥꯏ ꯂꯩꯌꯦꯕ꯫ ꯀꯩꯅꯣ? ꯑꯁ, ꯀꯩꯅꯣ ꯃꯥ ꯍꯥꯏꯁꯤꯕꯣ? ꯑꯁ꯫ ꯍꯣꯏ, ꯆꯥꯛ ꯊꯣꯡꯉꯨꯁꯤ ꯂꯥꯎ ꯍꯥꯏꯕꯅꯤ ꯑꯩ ꯉꯝꯃꯣꯏꯕ꯫ ꯑꯩ ꯉꯝꯃꯣꯏꯕ꯫ ꯍꯥꯏꯕꯅꯦ꯫ ꯑꯁ, ꯊꯥꯗꯣꯛ ꯍꯥꯏꯕꯅꯦ ꯃꯁꯦ꯫ ꯍꯩꯃꯥ, ꯊꯥꯗꯣꯛ ꯍꯥꯏꯔꯒ ꯌꯦꯡꯉꯣ꯫ ꯁꯪꯕꯥꯅꯕꯤ! ꯑꯦ, ꯀꯩꯅꯣ? ꯁꯪꯕꯥꯅꯕꯤ! ꯀꯩꯅꯣ? ꯗꯥ ꯐꯖꯕꯤ, ꯀꯩꯗꯧꯔꯒꯦ ꯅꯪ ꯇꯧꯔꯤꯁꯤꯕꯣ? ꯁꯪꯕꯥꯅꯕꯤꯗꯣ ꯑꯩꯉꯣꯟꯗ ꯇꯧꯗ꯭ꯔꯤ ꯈꯣꯡꯉꯨ ꯇꯥꯒꯦꯅ ꯍꯥꯏꯔꯝꯕꯅꯦ꯫ ꯑꯗꯨꯒ ꯁꯨꯝ ꯇꯥꯔꯝꯕ꯫ ꯑꯩꯅ ꯈꯣꯡꯉꯤꯉꯩꯗ ꯑꯩꯉꯣꯟꯗꯒꯤ ꯃꯥꯅ ꯁꯨꯝ ꯁꯨꯝ ꯂꯥꯞꯊꯣꯛꯈꯤꯕ꯫ ꯑꯁ! ꯑꯩꯅꯗꯤ ꯃꯁꯤꯗꯩꯁꯤꯗ ꯅꯣꯏꯒꯤꯗꯤ ꯅꯨꯄꯤ ꯌꯥꯎꯖꯗꯦꯅ ꯏꯃꯥꯟꯅꯕꯤ ꯃꯌꯥꯝꯁꯤꯒ ꯐꯧꯁꯨ ꯂꯩꯔꯦ꯫ ꯑꯗꯨꯒ ꯅꯪꯅ ꯁꯪꯕꯥꯅꯕꯤꯒꯤ ꯃꯣꯟꯗ꯭ꯔꯪ ꯃꯪꯉꯤꯅꯦꯕ꯫ ꯅꯍꯥꯟꯒꯤ ꯁꯪꯕꯥꯅꯕꯤꯒꯤ ꯐꯤꯂꯝꯗꯣ ꯐꯖꯗ꯭ꯔꯥ? ꯁꯪꯕꯥꯅꯕꯤꯒꯤ ꯇꯉꯥꯡ ꯇꯉꯥꯡꯂꯕꯤ ꯆꯤꯟꯕꯥꯟ, ꯇꯕꯥ ꯇꯕꯥꯔꯕ ꯈꯖꯥꯏ꯫ ꯀꯩꯅꯣ? ꯑꯁ, ꯆꯠꯂꯣ꯫ ꯁꯪꯕꯥꯅꯕꯤꯗꯣ ꯌꯥꯝ ꯁꯥꯡꯅ ꯆꯠꯂꯝꯈꯤꯔꯣꯏ, ꯁ꯭ꯋꯥꯏꯗ ꯂꯩꯔꯝꯅꯤ, ꯑꯩ ꯀꯧꯒꯦ꯫ ꯗꯥ ꯐꯖꯕꯤ! ꯗꯥ ꯐꯖꯕꯤ! ꯁꯪꯕꯥꯅꯕꯤ! ꯍꯩꯃꯥ! ꯁꯪꯕꯥꯅꯕꯤ! ꯁꯪꯕꯥꯅꯕꯤ! ꯑꯣ, ꯅꯄꯥꯔꯣ? ꯑꯁ, ꯇꯥꯆꯧ, ꯀꯩꯅꯣ? ꯏꯁ, ꯃꯣꯟꯗ꯭ꯔꯪꯒ ꯁꯥꯟꯅꯗꯅ ꯂꯩꯔꯝꯃꯤꯀꯣ ꯇꯧꯔꯤꯁꯦ ꯌꯦꯡꯉꯨꯀꯣ꯫ ꯍꯩ, ꯍꯥꯄꯨ! ꯑꯁ, ꯇꯥꯆꯧ, ꯍꯥꯄꯨ ꯍꯥꯏꯕ ꯃꯤꯡꯗꯣ ꯍꯥꯏꯔꯛꯀꯅꯣ ꯍꯥꯏꯕꯅꯦ꯫ ꯃꯤ ꯂꯩꯁꯥꯕꯤ ꯃꯌꯥꯝ ꯂꯩꯔꯤꯉꯩꯁꯤꯗ꯫ ꯑꯦ, ꯀꯩꯗꯧꯕꯩ ꯍꯥꯏꯔꯣꯏꯗꯣꯏꯅꯣ? ꯅꯪꯕꯨ ꯍꯥꯄꯨ ꯅꯠꯇ꯭ꯔꯗꯤ? ꯁꯦꯂꯦꯕ꯭ꯔꯤꯇꯤꯗꯨꯒꯤ ꯃꯔꯝꯗ ꯅꯪꯅ ꯃꯣꯟꯗ꯭ꯔꯪ ꯁꯥꯟꯅꯗꯅ ꯂꯩꯔꯤꯗꯨꯕꯨ ꯅꯪꯕꯨ ꯍꯥꯄꯨ ꯅꯠꯇ꯭ꯔꯣ? ꯑꯁ, ꯇꯥꯆꯧ, ꯑꯩꯅ ꯍꯧꯖꯤꯛ ꯁꯦꯂꯦꯕ꯭ꯔꯤꯇꯤꯗꯨ ꯌꯨꯝꯁꯤꯗ ꯃꯧ ꯑꯣꯏꯅ ꯊꯣꯛ ꯄꯨꯁꯤꯜꯂꯛꯑꯗꯤ ꯇꯥꯆꯧꯗ ꯃꯇꯩ ꯊꯣꯛꯀꯅꯤꯁꯦ꯫ ꯇꯥꯆꯧꯗ ꯃꯇꯩ ꯊꯣꯛꯑꯦꯅ ꯍꯔꯥꯎꯁꯤꯅꯦ, ꯍꯔꯥꯎꯔꯦ꯫ ꯍꯔꯥꯎꯔꯒꯦ, ꯍꯔꯥꯎꯔꯒꯦ꯫ ꯇꯥꯆꯧ, ꯆꯠꯂꯣ, ꯆꯠ! ꯃꯣꯟꯗ꯭ꯔꯪ ꯍꯦꯛ ꯁꯥꯟꯅ ꯂꯩꯗꯅ ꯍꯥꯄꯨꯁꯤꯗꯤ꯫ ꯁꯤꯡ ꯂꯧꯁꯜꯂꯨꯆꯣ, ꯆꯠꯂꯣ꯫ ꯁꯤꯡ ꯂꯧꯁꯜꯂꯨꯆꯣ, ꯆꯠꯂꯣ꯫ ꯆꯠꯂꯣ, ꯁꯤꯡ ꯂꯧꯁꯜꯂꯨꯆꯣ, ꯆꯠꯂꯣ ꯍꯥꯏꯕꯅꯦ꯫ ꯆꯠꯂꯣ ꯍꯥꯏꯕꯅꯦ꯫ ꯃꯣꯟꯗ꯭ꯔꯪ ꯑꯗꯨꯝ ꯅꯣꯡꯉꯥꯟ ꯅꯨꯃꯤꯠ ꯇꯥꯕꯨꯛ ꯁꯥꯟꯅ ꯂꯩꯔꯝꯅꯦ꯫ ꯀꯃꯥꯏꯅ ꯇꯧꯗꯣꯏꯅꯣ ꯈꯪꯗꯦꯃꯤ꯫ ꯆꯥꯛ ꯊꯣꯡꯕꯒ ꯂꯣꯏ ꯊꯨꯒꯥꯏꯔꯦꯕ ꯃꯥꯅ꯫ ꯂꯥꯛꯑꯣ, ꯆꯪꯉꯣ, ꯆꯥꯛ ꯊꯣꯡꯉꯨꯁꯤ ꯂꯥꯛꯑꯣ꯫ ꯂꯥꯛꯑꯣ, ꯆꯪꯉꯣ, ꯆꯥꯛ ꯊꯣꯡꯉꯨꯁꯤ ꯂꯥꯛꯑꯣꯕ꯫ ꯃꯅꯤꯄꯨꯔꯗ ꯒꯚꯔꯟꯃꯦꯟꯠ ꯁ꯭ꯀꯨꯜ ꯑꯁꯨꯛꯀꯤ ꯃꯇꯤꯛ ꯃꯔꯥꯡ ꯀꯥꯏꯅ ꯂꯩ꯫ ꯒꯚꯔꯟꯃꯦꯟꯠꯅ ꯆꯍꯤ 14 ꯐꯥꯎꯕ ꯑꯉꯥꯡꯁꯤꯡꯗ ꯂꯦꯝꯅ ꯂꯥꯏꯔꯤꯛ ꯇꯝꯍꯟꯕꯤꯕꯒ ꯂꯣꯏꯅꯅ ꯃꯤꯗ ꯗꯦ ꯃꯤꯜ ꯐꯥꯎꯕ ꯒꯚꯔꯟꯃꯦꯟꯠꯅ ꯄ꯭ꯔꯣꯚꯥꯏꯗ ꯇꯧꯔꯤ꯫ ꯃꯁꯤꯗ ꯄꯦꯔꯦꯟꯠꯁꯤꯡꯅ ꯀꯔꯤꯒꯤꯗꯃꯛꯇ ꯑꯉꯥꯡꯁꯤꯡꯕꯨ ꯒꯚꯔꯟꯃꯦꯟꯠ ꯁ꯭ꯀꯨꯜꯗ ꯊꯥꯅꯤꯡꯗ꯭ꯔꯤꯕꯅꯣ? ꯀ꯭ꯋꯥꯂꯤꯇꯤ ꯏꯖꯨꯀꯦꯁꯟ ꯄ꯭ꯔꯣꯚꯥꯏꯗ ꯇꯧꯕ ꯉꯝꯃꯣꯏꯗ꯭ꯔꯥ ꯍꯥꯏꯕꯒꯤ ꯆꯤꯡꯅꯕꯗꯤ ꯂꯩ꯫ ꯑꯃꯨꯛꯁꯨ ꯆꯨꯝꯃꯤ, ꯁꯥꯇ꯭ꯔ ꯂꯩꯇꯕ ꯃꯐꯝꯗ ꯒꯚꯔꯟꯃꯦꯟꯠꯅ ꯀꯔꯝꯅ ꯑꯣꯖꯥꯁꯤꯡ ꯊꯥꯔꯛꯀꯅꯤ? ꯑꯃꯗꯤ ꯑꯣꯖꯥ ꯂꯩꯇꯕ ꯃꯐꯝꯗ ꯀꯔꯝꯕ ꯄꯦꯔꯦꯟꯠꯁꯅ ꯃꯆꯥꯁꯤꯡꯕꯨ ꯊꯥꯅꯤꯡꯒꯅꯤ? ꯊꯥ ꯑꯃꯗ ꯂꯥꯛꯄ ꯏꯟꯀꯝ ꯑꯗꯨ ꯑꯉꯥꯡꯒꯤ ꯑꯦꯖꯨꯀꯦꯁꯟꯇꯗ ꯑꯦꯛꯁꯄꯦꯟ ꯇꯧꯊꯣꯛꯈꯤꯕ ꯃꯔꯝꯅ ꯃꯤꯗꯜ ꯀ꯭ꯂꯥꯁ ꯐꯦꯃꯤꯂꯤꯅ ꯁꯦꯚꯤꯡ ꯇꯧꯕ ꯉꯝꯗꯕ, ꯃꯗꯨꯅ ꯄꯣꯚꯔꯇꯤ ꯆꯦꯟꯗꯒꯤ ꯅꯥꯟꯊꯣꯛꯄ ꯉꯝꯗꯅ ꯂꯩꯔꯤꯕꯅꯤ꯫ ꯑꯉꯥꯡ ꯑꯅꯤ ꯑꯍꯨꯝ ꯁꯨꯕ ꯐꯦꯃꯤꯂꯤꯗꯗꯤ ꯑꯃꯨꯛꯀ ꯍꯦꯟꯅ ꯑꯋꯥꯕ ꯑꯣꯏꯔꯤꯕꯅꯤ꯫ ꯃꯁꯤꯒꯤꯗꯃꯛꯇ ꯃꯤꯁꯣ ꯇꯤꯚꯤꯅ ꯅꯤꯡꯉꯣꯕꯝ ꯍꯥꯏ ꯁ꯭ꯀꯨꯜꯗ ꯇꯝꯂꯤꯕ ꯃꯍꯩꯔꯣꯏ ꯑꯃꯗꯤ ꯐꯦꯃꯤꯂꯤꯁꯤꯡꯒꯤ ꯃꯇꯦꯡ ꯈꯖꯤꯛꯇꯪ ꯑꯣꯏꯔꯁꯨ ꯑꯣꯏꯅꯕꯒꯤꯗꯃꯛꯇ ꯀ꯭ꯂꯥꯁ 9 ꯑꯦꯟ 10ꯒꯤ ꯐ꯭ꯔꯤ ꯀꯣꯆꯤꯡ ꯀ꯭ꯂꯥꯁ ꯑꯃ ꯇꯧꯖꯒꯅꯤ꯫ ꯑꯗꯣꯝꯒꯤ ꯑꯉꯥꯡꯁꯤꯡꯒꯤ ꯑꯦꯛꯁꯄꯦꯟ ꯈꯨꯗꯤꯡꯃꯛ ꯃꯤꯁꯣ ꯇꯤꯚꯤꯅ ꯄ꯭ꯔꯣꯚꯥꯏꯗ ꯇꯧꯔꯒꯅꯤ꯫ ꯑꯗꯨꯗ ꯆꯪꯒꯗꯕ ꯑꯦꯛꯁꯄꯦꯟꯗꯤꯆꯔꯁꯤꯡ ꯑꯗꯨ ꯑꯗꯣꯝ ꯑꯗꯣꯝꯅ ꯁꯦꯚꯤꯡ ꯇꯧꯁꯤꯟꯕꯤꯗꯨꯅ ꯃꯇꯦꯡ ꯈꯔ ꯑꯣꯏꯕꯤꯌꯨ꯫ ꯃꯤꯁꯣ ꯇꯤꯚꯤꯅ ꯄ꯭ꯔꯣꯚꯥꯏꯗ ꯇꯧꯖꯔꯤꯕ ꯐ꯭ꯔꯤ ꯀꯣꯆꯤꯡ ꯀ꯭ꯂꯥꯁ ꯑꯁꯤꯗ ꯀ꯭ꯋꯥꯂꯤꯇꯤ ꯏꯖꯨꯀꯦꯁꯟ ꯒꯦꯔꯦꯟꯇꯤ ꯇꯧꯖꯔꯤ꯫ Trust us, trust the government.